ฮัลโหลเอาไว้ประจัดแล้วก็รีฟิวตัวนี้เดี๋ยวนับนั่นถ่ายมันก็ไม่รีฟิวตัวนับไปที่นี่นะแล้วก็ไม่รีฟิวตัวเขาฮัลโหลนั่งก็น่าไว้ประก็ไอ้นี่เนี่ยก็ตายตะกี้ละนั่งกินมิสโก้เลยแน่นั่งกันนานโน่โอ้ไอ้ดีตะแม่งลองตะกี้นี่นั่งแต่แม่น้องมีกันนานั่งยีมิงกันนาโน่แล้วเริ่มมานี่บัญชีงไพ่ตะกี้นี่นั่งดีกันน่าไว้ประไอ้น่ะน้ำได้รวงนี่น้ำได้ลองนั่งกรีทับอะไรตะกี้ละก็นั่งกินมิสโก้เลยแบบนี้แน่มีไอ้ยีมาซาบุก็ฉันยีนัมบ้าอย่างมันตั้งน่ะคอยยีนัมบ้าเตาบุญนี่ค่อยกินนัมบ้านั่งน่ะเตาปลานั่งยีน่ะเต้ค่อยงังมาซากีไอ้เตาบุญตั้งน่ะนั่งงังมาซาเตาปลาว่าด้วยเร่ค่อยบัญชีงไพ่ที่สมัยเตาเด้นั่งกันเชียงไพ่นะเต้กรีราก็ดูดิดูกันนั่งยิมิงกรีเกาบระเราเริ่มปุยให้แล้วก็นั่งสุกนั่งตาบระปุยมาเราเริ่มปุยตั้งเริ่มปุยมาเราเริ่มปุยบัญชีงไพ่ให้บระเราเริ่มปุยห้อยบัญชีงไพ่ตะแมงลองตะกี้มาฆ่ากุมปนีบารักรมดาหน่วยข้างไว้ดานั่งกรีคุณที่ไหนบ้างนั่งมาซากินน้ำบ้าที่บ้านจำได้นะค่อยน้ำบ้ากับจำมันจันนี่โอ้นั่งดีกันนะไว้ประก็น้ำที่รำมีน้ำที่รำดีค่อยกี่คนมาทักตลอดปนี่เนี่ยนั่งดีน้ำดูลงให้ประดูเต่าดีน้ำได้ล่วงดีดาสามรมดันนัตรว่าสามได้ซุ่มปันน้ำบ้าเลยปนี่โอ้นั่งที่ซุ่มอันนี้เอาห่มไหลประก็เขาที่สุดแต่แม่น้ำที่รำได้เลยเตะน้ำได้ลองได้ที่ตรามังตราตรูสุเรเน่ไงบ้าพัมบ้ากรีกีพัมบระซุ่มปันมันนี่เนี่ยลอยเลยนั่งsoอดมดsoยุมปาเลยสิดsoอดุดีน่างางเกียสุเรงางอโฮมงางดิแคมสาวเรนั่งจะฮีตรายุมปานคดีงางมาซาสิงน้ำที่รำดันเลยบันตันนะสฮีติงกุมแต่สฮีนี่สฮีตรุกตะเรดาสุมดาน้ำได้ลองดาสับนี่เนี่ยโอ้น้องไอ้ปนี่ดูดีน้อยน้ำที่รำดาขนาค่อยได้ไหลบราน้ำที่รำดีขนาน้ำที่รำดาค่อยปงเมนดาลูบอกคำว่าลูกำมังโอ้ลูกำมังคราเงาประตูราซัมโบค่อยซัมโบอจินบุคำร้ขังบุกุมเตาเวลูกำมังลูกำมังเว้ยขังไงลูกำมังนปีอจินดีทำไมได้บุยแกมันเน่บุกเอาปนี่แน่ลูกำมังดีอิสัยนี่กรีบ้างลูกกำมังอีใช่เหรอวะกระจายปุ้ยจะบึงอีใช่นี่แน่โอ้ลูกกำมังอีใช่เหรอดีอีใช่ดีชักกระดับนี่เนี่ยอีใช่นะเต้มากีตาตาให้บินี่
ꯏꯆꯦ ꯑꯁ ꯅꯪꯗꯤ ꯃꯥꯒꯤ ꯗꯗꯥ ꯍꯥꯏꯕ꯭ꯔꯥ ꯏꯆꯦ ꯅꯪ ꯑꯁ ꯒ꯭ꯌꯥꯟ ꯇꯥꯗ꯭ꯔꯦꯗ ꯂꯨꯀꯃꯥꯡꯁꯤ ꯅꯪꯒꯤ ꯏꯆꯦꯅꯤ ꯍꯥꯏꯕ ꯀꯔꯤ ꯋꯥꯅꯤꯟ ꯃꯥꯒꯤ ꯑꯩꯅ ꯑꯍꯥꯟꯕꯅꯤꯅꯦ ꯂꯨꯀꯃꯪꯅ ꯃꯈꯥꯗ ꯂꯩꯕ ꯒ꯭ꯌꯥꯟ ꯇꯥꯔꯦ ꯀꯗꯥꯏꯗꯒꯤ ꯅꯪ ꯒꯟꯊꯤꯌꯥꯡ ꯐꯥꯏ ꯅꯠꯇꯦ ꯀꯗꯥꯏꯗꯒꯤ ꯅꯪꯅ ꯂꯨꯀꯃꯪ ꯃꯈꯥꯗ ꯅꯪ ꯂꯩꯍꯦ ꯂꯨꯀꯃꯪꯅ ꯑꯩꯒꯤ ꯃꯈꯥꯗ ꯂꯩꯕ ꯍꯥꯏꯕꯅꯤꯅꯦ ꯀꯔꯤꯒꯤ ꯅꯪ ꯃꯈꯥ ꯊꯝꯕ꯭ꯔꯥ ꯃꯥꯁꯨ ꯃꯊꯛ ꯄꯨꯑꯣꯅꯦ ꯒ꯭ꯌꯥꯟ ꯇꯥꯗꯦꯗ ꯅꯪꯁꯨ ꯃꯥꯒꯤ ꯒ꯭ꯌꯥꯟ ꯑꯩꯈꯣꯏ ꯍꯥꯟꯅ ꯑꯗꯨꯝ ꯐꯝꯃꯅꯦ ꯑꯣ ꯑꯗꯨꯗꯤ ꯅꯣꯏꯁꯦ ꯅꯪꯁꯤ ꯃꯥꯒꯤ ꯗꯗꯥ ꯑꯣꯏꯔꯦ ꯍꯣꯏ ꯑꯩꯅ ꯗꯗꯥꯅꯤ ꯃꯥꯒꯤ ꯗꯗꯥꯅꯤ ꯑꯩ ꯅꯝꯇꯤꯔꯥꯝꯗ ꯆꯍꯤ 10 ꯂꯩꯕ ꯑꯗꯨꯒ ꯅꯝꯗꯥꯏꯂꯣꯡꯗ 15 3 ꯁꯨꯔꯦ ꯅꯝꯗꯥꯏꯂꯣꯡꯗ ꯂꯩꯕ ꯑꯣ ꯑꯗꯨꯒꯤ ꯅꯪꯅ ꯃꯈꯥꯗ ꯂꯩꯕꯅꯤ ꯍꯥꯏꯕꯀꯣ ꯑꯣ ꯌꯥꯏ ꯒ꯭ꯌꯥꯟ ꯇꯥꯏ ꯑꯣ ꯀꯩꯅꯣ ꯃꯥꯗꯤ ꯑꯩꯈꯣꯏꯗ ꯃꯔꯛꯇ ꯎꯒꯤ ꯊꯕꯛ ꯇꯧꯅꯤꯡꯉꯥꯏ ꯈꯔ ꯑꯗꯨꯝ ꯀꯟꯇꯦꯛ ꯇꯧꯔꯛꯄꯅꯤꯅꯦ ꯑꯗꯨ ꯅꯪꯒꯤ ꯅꯨꯄꯥꯁꯨ ꯑꯗꯣꯝꯗ ꯂꯩꯕ꯭ꯔꯥ ꯅꯠꯇ꯭ꯔꯒ ꯃꯄꯥꯟꯗ ꯂꯩꯕ꯭ꯔꯥ ꯀꯣ ꯑꯩꯈꯣꯏ ꯅꯝꯗꯥꯏꯂꯣꯡꯗ ꯂꯩꯕꯅꯤ ꯑꯣ ꯃꯥꯗꯤ ꯀꯗꯥꯏꯗꯒꯤꯔꯥ ꯅꯝꯗꯥꯏꯂꯣꯡꯗꯒꯤꯔꯥ ꯑꯩꯈꯣই ꯃꯤꯁꯨ ꯑꯩꯈꯣই ꯅꯨꯄꯥꯁꯨ ꯃꯌꯥꯡꯅꯤ ꯑꯣ ꯕꯤꯍꯥꯔ ꯑꯣ ꯑꯗꯨꯗꯤ ꯅꯪꯗꯤ ꯀꯔꯤ ꯑꯣꯏꯔꯦ ꯑꯩꯅ ꯂꯤꯌꯥꯡꯃꯥꯏ ꯑꯣ ꯑꯗꯨꯒꯤ ꯂꯥꯁꯇ ꯅꯝꯗꯨꯂꯣꯡꯗ ꯂꯩꯈ꯭ꯔꯦꯕꯀꯣ ꯍꯣꯏ ꯑꯩꯈꯣꯏ ꯏꯆꯥ ꯅꯨꯄꯤ ꯅꯝꯗꯥꯏꯂꯣꯡꯒꯤ ꯕ꯭ꯔꯣꯡꯃꯩ ꯅꯨꯄꯤ ꯇꯧꯈꯤꯕꯀꯣ ꯅꯨꯄꯥꯒꯤ ꯅꯨꯄꯤ ꯇꯧꯈꯤꯕꯀꯣ ꯑꯗꯨꯒ ꯅꯝꯗꯨꯂꯣꯡꯒꯤ ꯅꯨꯄꯥꯒꯤ ꯅꯨꯄꯤ ꯇꯧꯔꯦ ꯃꯄꯥꯅ ꯃꯆꯥ ꯅꯨꯄꯤ ꯑꯃ ꯂꯩꯕ ꯃꯇꯝꯗ ꯑꯁꯨꯝꯗ ꯀꯥꯈꯤꯕ ꯑꯣ ꯑꯗꯣꯝꯗꯒꯤ ꯅꯨꯡꯉꯥꯏꯕ꯭ꯔꯥ ꯅꯝꯆꯤꯔꯥꯝꯗꯒꯤ ꯅꯨꯡꯉꯥꯏꯕ꯭ꯔꯥ ꯄꯂꯥꯏ ꯁꯨꯝꯁꯨ ꯅꯨꯡꯉꯥꯏꯌꯦ ꯈꯕꯔ ꯇꯧꯗ꯭ꯔꯦ ꯑꯩ ꯇꯃꯦꯡꯂꯣꯡ ꯆꯍꯤ ꯀꯌꯥꯔꯣ ꯂꯂꯣꯟꯕ ꯑꯗꯨꯝ ꯍꯥꯃꯦꯡꯒꯨꯝꯕ ꯑꯣꯛꯒꯨꯝꯕ ꯑꯗꯨꯝ ꯄꯨꯅꯕ ꯑꯗꯨꯝ ꯆꯪꯕꯅꯦ ꯍꯧꯖꯤꯛ ꯀꯣꯔꯣꯅꯥꯗꯒꯤ ꯑꯩ ꯆꯠꯇꯕꯅꯤ ꯑꯣ ꯅꯪꯗꯤ ꯀꯔꯕꯥꯔ ꯇꯧꯕꯅꯦꯕꯀꯣ ꯍꯣꯏ ꯑꯣꯛꯒꯨꯝꯕꯁꯨ ꯇꯧꯕ꯭ꯔꯥ ꯑꯣꯛꯒꯨꯝꯕꯁꯨ ꯇꯧꯕ꯭ꯔꯥ ꯍꯣꯏꯅꯦ ꯑꯣꯛꯁꯨ ꯄꯨꯑꯦ ꯑꯁ ꯑꯗꯨꯗꯤ ꯑꯩ ꯑꯣꯛ ꯂꯧꯅꯤꯡꯉꯦꯅꯦ ꯍꯧꯖꯤꯛꯀꯥꯟꯁꯨ ꯆꯠꯇ꯭ꯔꯦ ꯀꯣꯔꯣꯅꯥꯒꯤꯅ ꯒꯥꯔꯤꯁꯨ ꯆꯠꯄ ꯌꯥꯗ꯭ꯔꯦ ꯈꯣꯡꯅꯁꯨ ꯄꯨꯔꯒ ꯂꯥꯛꯑꯣꯅꯦ ꯈꯣꯡꯅ ꯄꯨꯅꯕ ꯀꯔꯝ ꯆꯠꯀꯦꯔꯥ ꯅꯝꯆꯤꯔꯥꯝꯗ ꯆꯠꯄ ꯌꯥꯕ ꯁꯣꯔꯠꯀꯠ ꯂꯩꯅ ꯁꯣꯔꯠꯀꯠꯁꯨ ꯈꯣꯡꯅ ꯆꯠꯄ ꯉꯝꯗꯦ ꯁꯣꯔꯠꯀꯠ ꯆꯠꯂꯗꯤ ꯂꯝꯕꯤ ꯌꯥꯝ ꯇꯦꯜꯂꯦꯗ ꯆꯠꯄ ꯉꯝꯃꯦ ꯍꯥꯏꯅ ꯍꯥꯏꯕ ꯇꯥꯏꯅꯦ ꯀꯧꯃꯗ ꯆꯠꯅꯣꯝꯃꯒ ꯆꯠꯄ ꯉꯝꯗꯦ ꯑꯩꯈꯣꯏ ꯑꯣꯛꯁꯦ ꯌꯥꯝ ꯄꯥꯝꯃꯤꯅꯦ ꯈꯨꯟꯗ ꯍꯧꯖꯤꯛꯀꯥꯟ ꯍꯣꯏ ꯔꯤꯌꯥꯡꯃꯩꯒꯤ ꯑꯣꯛꯁꯨ ꯐꯥꯇꯣꯟꯒꯤ ꯑꯣꯛꯁꯨ ꯇꯥꯕꯣꯡꯒꯤ ꯑꯣꯛꯁꯨ ꯑꯗꯨꯝ ꯄꯨꯅꯕ ꯑꯗꯨꯝ ꯆꯠꯄꯅꯤ ꯅꯪꯗꯤ ꯕꯤꯖꯤꯅꯦꯁ ꯌꯥꯝ ꯍꯩꯕ ꯃꯥꯜꯂꯦꯅꯦ ꯍꯩꯕ ꯉꯝꯗ꯭ꯔꯦ ꯅꯪꯗꯤ ꯑꯥꯗ ꯆꯠꯂꯒ ꯄꯩꯁా ꯌꯥꯝ ꯄꯥꯏꯔꯝꯒꯅꯤ ꯌꯨꯝ ꯁꯦꯝꯕꯅꯤꯅꯦ ꯑꯩꯁꯨ ꯑꯣ ꯌꯥꯝ ꯍꯩꯌꯦ ꯌꯥꯝ ꯐꯩ ꯅꯣꯏꯗꯤ ꯍꯩ ꯁꯤꯡꯕꯅꯤꯅꯀꯣ ꯑꯩꯈꯣꯏꯒꯤ ꯈꯨꯟꯗꯁꯨ ꯂꯥꯛꯑꯣꯅꯦ ꯂꯥꯏꯔꯤꯛꯁꯨ ꯈꯪꯗꯦ ꯂꯥꯏꯔꯤꯛꯁꯨ ꯇꯝꯗꯦ ꯑꯁꯤꯒꯨꯝꯕꯅ ꯈꯔ ꯇꯧꯕꯅꯤ ꯑꯣ ꯑꯗꯨ ꯅꯪꯗꯤ ꯌꯥꯝ ꯍꯩꯌꯦꯅꯦ
ꯀꯔꯕꯥꯔ ꯇꯧꯔꯒ ꯁꯨꯝ ꯆꯠꯂꯦ ꯍꯥꯏꯔꯗꯤ ꯌꯥꯝ ꯍꯥꯏꯌꯦꯅꯦ ꯖꯤꯔꯤꯕꯥꯝꯗ ꯅꯝꯗꯥꯏꯂꯣꯡꯗ ꯂꯥꯛꯄ ꯃꯇꯝꯗ ꯀꯔꯕꯥꯔ ꯇꯧꯕꯅꯤꯅꯦ ꯅꯝꯆꯤꯔꯝꯗ ꯂꯩꯔꯕꯁꯨ ꯀꯔꯤ ꯊꯕꯛ ꯂꯧꯒꯤ ꯊꯕꯛꯅ ꯇꯧꯅ ꯀꯔꯥ ꯄꯥꯏ ꯇꯧꯅꯤꯅꯦ ꯀꯔꯥ ꯄꯥꯏ ꯍꯥꯏꯕꯗꯤ ꯍꯅꯨꯕꯤ ꯍꯥꯏꯕꯗꯣ ꯔꯣꯡꯃꯩ ꯂꯣꯟꯅꯔꯥ ꯍꯣꯏ ꯀꯔꯥ ꯄꯥꯏ ꯍꯥꯏꯕ ꯍꯅꯨꯕꯤꯕꯨ ꯍꯥꯏꯕꯅꯤ ꯑꯠꯆꯥ ꯅꯪꯗꯤ ꯂꯣꯟꯁꯨ ꯖꯤꯔꯤꯕꯥꯝꯗ ꯂꯩꯕ ꯃꯇꯝꯗ ꯊꯕꯛꯁꯨ ꯍꯧꯖꯤꯛ ꯂꯝ ꯑꯅꯧꯕ ꯅꯣꯡꯊꯥꯎꯖꯥꯡꯗ ꯂꯝ ꯑꯅꯧꯕꯗ ꯂꯩꯕ ꯃꯇꯝꯗ ꯂꯧ ꯈꯔ ꯁꯦꯝꯕ ꯐꯥꯝ ꯌꯣꯡꯆꯥꯛꯒꯤ ꯐꯥꯝꯒꯨꯝꯕ ꯀꯤꯍꯣꯝ ꯐꯥꯝꯒꯨꯝꯕ ꯑꯗꯨꯝ ꯇꯧꯋꯦ ꯍꯧꯖꯤꯛꯀꯥꯟ ꯅꯪꯗꯤ ꯕꯤꯖꯤꯅꯦꯁꯀ ꯌꯥꯝ ꯍꯩꯒꯗꯕ ꯃꯥꯜꯂꯦꯍꯦ ꯁꯤ ꯀꯅꯥꯒꯤ ꯅꯝꯕꯔ ꯑꯣꯏꯕ꯭ꯔꯥ ꯀꯣ ꯈꯪꯗꯦꯅꯦ ꯑꯩ ꯑꯗꯨꯝ ꯄꯥꯏꯕꯤꯕ ꯃꯇꯝꯗ ꯅꯈꯣꯏ ꯇꯧꯕꯅꯤꯅꯦ ꯅꯪꯒꯤ ꯐꯣꯟ ꯅꯝꯕꯔꯔꯥ ꯍꯣꯏ ꯁꯤ ꯅꯁꯥꯃꯛꯒꯤꯔꯥ ꯅꯪꯒꯤ ꯅꯁꯥꯃꯛꯒꯤ ꯐꯣꯟ ꯅꯝꯕꯔꯔꯥ ꯍꯣꯏ ꯑꯩꯈꯣꯏꯔꯣꯝꯗ ꯈꯔ ꯃꯥꯟꯅꯖꯅꯤ ꯑꯩꯈꯣꯏ ꯑꯉꯥꯡ ꯃꯆꯥ ꯐꯣꯟ ꯇꯧꯅꯤꯡꯕ ꯇꯧꯕ ꯃꯇꯝꯗ ꯅꯈꯣꯏꯅ ꯄꯥꯏꯌꯦ ꯀꯅꯥꯔꯥ ꯅꯪꯒꯤ ꯃꯆꯥ ꯍꯥꯏꯕꯗꯤ ꯑꯩꯒꯤ ꯃꯆꯥ ꯂꯩꯅꯦ ꯄꯥꯈꯪ 2 ꯂꯩꯅꯦ ꯄꯥꯈꯪ ꯑꯩꯈꯣꯏꯔꯣꯝꯗ ꯅꯨꯄꯤ ꯌꯥꯝ ꯂꯩꯌꯦꯅꯦ ꯂꯥꯛꯑ ꯂꯧꯍꯜꯂꯣꯅꯦ ꯑꯩꯈꯣꯏ ꯅꯝꯗꯥꯏꯂꯣꯡꯗ ꯄꯥꯈꯪ 2 ꯂꯩꯌꯦ ꯑꯩꯒꯤ ꯃꯆꯥ 2ꯁꯨ ꯄꯥꯈꯪ 2ꯁꯨ ꯍꯧꯖꯤꯛ ꯕꯤꯖꯤꯅꯦꯁ ꯖꯨꯝꯒꯨꯝꯕ ꯀꯔꯤ ꯑꯗꯨꯝ ꯁꯦꯝꯅ ꯂꯩꯕꯅꯤ ꯑꯗꯨꯗꯤ ꯕꯟꯆꯪꯐꯥꯏꯒꯤ ꯅꯨꯄꯤ ꯂꯧꯅꯤꯡꯉꯥꯏ ꯂꯥꯛꯑꯣꯅꯦ ꯅꯪꯒꯤ ꯑꯉꯥꯡ ꯄꯥꯈꯪ 2ꯕꯣ ꯑꯩꯈꯣꯏ ꯑꯉꯥꯡ ꯃꯆꯥ 2 ꯁꯤꯃꯦꯟꯒꯤꯀꯣ ꯍꯣꯏ ꯁꯤꯃꯦꯟꯒꯤꯁꯨ ꯇꯧꯋꯦ ꯑꯗꯨꯒ ꯊ꯭ꯋꯥꯡꯒꯤꯁꯨ ꯂꯣꯏꯅ ꯑꯗꯨꯝ ꯁꯦꯝꯕꯅꯤ ꯌꯥꯝ ꯍꯩꯌꯦ